Thank you. ꯑꯩ ꯌꯦꯡꯕꯤꯕ ꯚꯤꯌꯨꯋꯔ ꯈꯨꯗꯤꯡꯃꯛ ꯍꯥꯏꯖ ꯇꯥꯔꯦ, ꯉꯁꯤꯁꯦ ꯃꯐꯝꯁꯤꯗ ꯍꯥꯏꯇꯥꯔꯦ, ꯀꯩꯅꯣ, ꯑꯩꯈꯣꯏꯒꯤ ꯐꯣꯟꯒꯤ ꯑꯥꯏꯇꯦꯝꯁꯤꯡꯗꯁꯨ ꯅꯠꯇꯅ ꯑꯇꯣꯞꯄ ꯃꯈꯜ ꯃꯈꯜꯒꯤ ꯑꯥꯏꯇꯦꯝꯁꯤꯡꯁꯦ SK ꯗ ꯃꯣꯕꯥꯏꯜ ꯁ꯭ꯇꯣꯔ ꯑꯩꯈꯣꯏ ꯅꯝꯕꯣꯜ ꯕꯖꯥꯔ ꯃꯌꯥꯏꯗ ꯂꯩꯕ ꯃꯐꯝꯗꯨꯗ ꯂꯥꯛꯆꯔꯀꯥꯟꯗ ꯉꯁꯤ ꯃꯌꯥꯝ ꯑꯩ ꯏꯁꯥꯃꯛꯁꯨ ꯍꯥꯏꯇꯥꯔꯦꯀꯣ, ꯁꯤꯗꯩ ꯐꯣꯟ ꯑꯃ ꯂꯩꯒꯗꯣꯏꯅꯤ ꯍꯧꯖꯤꯛ ꯍꯧꯖꯤꯛ ꯍꯥꯏꯇꯥꯔꯦꯀꯣ꯫ ꯁꯤꯒꯤ ꯐꯣꯟꯁꯤꯅꯦ ꯑꯩꯅ ꯍꯧꯖꯤꯛ ꯂꯩꯒꯗꯣꯏꯁꯦ꯫ ꯑꯗꯣ ꯀꯩ ꯍꯥꯏꯇꯥꯔꯦ, ꯑꯩꯈꯣꯏ ꯀꯔꯝꯍꯥꯏꯅ ꯇꯧꯕꯤꯒꯦ? ꯁꯤꯒꯤ ꯄ꯭ꯔꯥꯏꯁ ꯅꯨꯡ ꯀꯩꯀꯥꯁꯤꯡ ꯀꯔꯝ ꯀꯔꯝꯕ ꯃꯈꯜꯒꯤ ꯐꯣꯟ ꯈꯨꯗꯤꯡꯃꯛ ꯂꯣꯏꯅ ꯐꯪꯒꯗ꯭ꯔꯥ, ꯀꯃꯥꯏꯅ ꯇꯧꯕ? ꯐꯣꯟ ꯃꯈꯜ ꯈꯨꯗꯤꯡꯃꯛ ꯐꯪꯒꯅꯤ, ꯑꯗꯨꯒ ꯑꯩꯈꯣꯏ EMI ꯌꯥꯕꯀꯣ, ꯂꯣꯟꯒꯤ ꯈꯨꯠꯊꯥꯡꯗ ꯄꯤꯕ ꯌꯥꯕ ꯐꯣꯟ ꯃꯈꯜ ꯈꯔꯁꯨ ꯑꯗꯨꯝ ꯈꯥꯏꯗꯣꯛꯑꯒ ꯂꯩꯖꯩ꯫ ꯑꯩꯈꯣꯏꯒꯤ MIꯒ ꯁꯦꯝꯁꯪꯒ ꯑꯣꯞꯄꯣꯒ ꯍꯥꯏꯔꯤꯕ ꯕ꯭ꯔꯥꯟ ꯑꯍꯨꯝꯁꯦ ꯑꯩꯈꯣꯏꯒꯤ EMIꯒꯤ ꯈꯨꯗꯣꯡꯆꯥꯕꯗꯀꯣ ꯑꯗꯨꯝ ꯐꯪꯕꯤꯒꯅꯤ ꯑꯩꯈꯣꯏ ꯁ꯭ꯇꯣꯔꯒꯤ ꯑꯣꯏꯅꯀꯣ꯫ Thank you. ꯑꯗꯣ ꯃꯥꯁꯦ ꯖꯦꯔꯣ ꯏꯟꯇꯔꯦꯁ ꯑꯣꯏꯒꯗꯣꯏꯔꯥ? ꯃꯥꯅꯦ, ꯃꯥꯒꯤ ꯐꯣꯟ ꯂꯧꯕꯤꯔꯤꯕꯁꯤꯡꯅ ꯑꯩꯈꯣꯏꯒꯤ ꯊꯥꯒꯤ ꯃꯊꯣꯏ ꯑꯃꯐꯥꯎ ꯌꯥꯎꯗꯅ ꯍꯥꯏꯇꯥꯔꯦ, ꯖꯦꯔꯣ ꯏꯟꯇꯔꯦꯁꯇ ꯑꯗꯨꯝ ꯂꯧꯕꯤꯕ ꯌꯥꯅꯤꯀꯣ꯫ ꯁꯤꯒꯤ ꯑꯟꯕꯣꯛꯁꯤꯡ ꯇꯧꯕꯒꯤꯁꯨ ꯑꯩ ꯎꯠꯆꯔꯛꯀꯦ꯫ ꯑꯗꯨꯒ ꯃꯃꯥꯡꯗ SK ꯗ ꯃꯣꯕꯥꯏꯜ ꯁ꯭ꯇꯣꯔꯒꯤ ꯍꯥꯏꯇꯥꯔꯦꯅꯦꯀꯣ, ꯑꯩꯈꯣꯏ ꯑꯩꯁꯨ ꯁꯥꯝꯁꯨꯡ A35 ꯑꯃ ꯂꯧꯖꯈꯤꯕ꯫ ꯑꯗ ꯁ꯭ꯇꯥꯐꯈꯩꯒꯤ ꯀꯩꯅꯣꯁꯦ, ꯔꯦꯁꯄꯣꯟꯁꯁꯦ ꯌꯥꯝ ꯐꯖꯕ, ꯌꯥꯝꯅ ꯐ꯭ꯔꯤꯂꯤ ꯂꯣꯏꯅꯕꯒꯤ ꯃꯣꯏꯗ ꯌꯥꯝ ꯅꯨꯡꯉꯥꯏꯕ ꯑꯃꯈꯛꯁꯨ ꯂꯩ꯫ ꯑꯗꯨꯅ ꯃꯌꯥꯝꯁꯨ ꯂꯥꯛꯄꯤꯌꯨꯅ ꯍꯥꯏꯖꯒꯦ꯫ ꯑꯗꯨꯒ ꯀꯩꯅꯣ, ꯑꯩ ꯁꯣꯝ ꯅꯥꯀꯟꯗꯒꯤ ꯍꯧꯖꯒꯦꯕꯀꯣ꯫ ꯁꯤꯒꯤ ꯑꯥꯏꯇꯦꯝꯁꯤꯡꯁꯦ ꯀꯔꯝꯍꯥꯏꯅ ꯇꯧꯕꯅꯣ? ꯃꯥꯁꯦ ꯑꯅꯧꯕ ꯂꯥꯛꯄ ꯑꯣꯏꯗꯣꯏꯔꯥ? ꯑꯦꯄꯜꯁꯨ ꯌꯥꯎꯔꯤ, ꯔꯤꯌꯦꯜꯃꯤꯁꯨ ꯌꯥꯎꯔꯤ, ꯀꯔꯝꯍꯥꯏꯅ ꯇꯧꯕꯤꯕꯅꯣ? ꯁꯤ ꯑꯝꯇꯪ ꯍꯥꯏꯕꯤꯔꯝꯒꯦ꯫ ꯃꯥꯅꯦ, ꯁꯤ ꯑꯩꯈꯣꯏꯒꯤ ꯍꯟꯗꯛ ꯏꯅꯧ ꯅꯧꯅꯀꯣ ꯂꯥꯛꯄ ꯐꯣꯟ ꯃꯣꯗꯦꯜ ꯈꯔ ꯂꯩꯖꯩ꯫ ꯑꯣꯞꯄꯣꯗꯩ ꯍꯥꯟꯅ ꯍꯧꯖꯔꯛꯀꯦꯀꯣ꯫ ꯑꯣꯞꯄꯣꯒꯤ ꯑꯣꯏꯅ ꯑꯩꯈꯣꯏꯒꯤ ꯁꯤꯒꯤ F29 ꯄ꯭ꯔꯣꯁꯦ, ꯁꯤ ꯃꯥꯒꯤ ꯃꯁꯛꯁꯤꯅ, ꯃꯥꯒꯤ ꯃꯁꯛꯁꯦ ꯑꯝꯇ ꯄꯤꯔꯛꯑꯣ ꯑꯝꯇ꯫ ꯃꯥꯒꯤ ꯃꯁꯛꯁꯤꯅ ꯁꯨꯃꯥꯏꯅ ꯇꯧꯗꯣꯏꯅꯤꯀꯣ꯫ ꯁꯤꯅꯦ ꯍꯟꯗꯛ ꯌꯥꯝꯅ ꯀꯟꯅ ꯚꯥꯏꯔꯦꯜ ꯆꯠꯈꯤꯕ ꯑꯩꯈꯣꯏꯒꯤ ꯃꯊꯛꯇꯒ ꯇꯤꯜꯍꯧꯒ ꯊꯝꯃꯒ ꯀꯛꯄ ꯌꯥꯕ ꯐꯣꯟꯗꯣ꯫ ꯁꯤ ꯂꯩꯔꯦ, ꯑꯣꯞꯄꯣ F29 pro꯫ ꯃꯥꯁꯦ ꯏꯁꯤꯡꯁꯨ ꯆꯪꯗꯕꯤꯗꯨ ꯏꯁꯤꯡ ꯆꯪꯗꯦ, ꯏꯁꯤꯡ ꯆꯪꯗꯕꯤꯗꯨꯅꯤ, ꯍꯣꯏ꯫ ꯆꯪꯗꯕꯤꯗꯨꯅꯤꯀꯣ ꯃꯌꯥꯝ ꯁꯤꯁꯦ꯫ ꯃꯥꯅꯤ, ꯏꯁꯤꯡ ꯃꯌꯥꯝ ꯆꯪꯗꯦ꯫ ꯏꯁꯤꯡ ꯆꯪꯗꯕꯤꯗꯨꯅꯤ ꯁꯤꯒꯤ ꯄꯣꯠꯁꯦ꯫ ꯏꯁꯤꯡ ꯑꯗꯨꯝ ꯏꯔꯣꯏꯔꯒ, ꯍꯥꯏꯗꯤ ꯑꯗꯨꯝ ꯚꯤꯗꯤꯑꯣ ꯀꯩꯀꯥ, ꯐꯣꯇꯣ ꯀꯩꯀꯥ ꯅꯝꯕ ꯌꯥꯕ ꯄꯣꯠꯇꯨꯅꯦꯅ ꯍꯥꯏꯕꯤꯕ ꯄꯣꯠꯅꯤ꯫ ꯃꯁꯛꯁꯨ ꯌꯥꯝ ꯐꯖꯩ ꯁꯦꯀꯣ꯫ ꯍꯣꯏ꯫ ꯃꯥꯒꯤ ꯀꯩꯅꯣꯝ ꯍꯥꯏꯗꯥꯏꯅꯦ, ꯗꯝꯃꯤ ꯍꯥꯏꯕ ꯀꯩꯅꯣꯝ ꯍꯥꯏꯗꯥꯏ ꯁꯤꯕꯣ? ꯗꯝꯃꯤ, ꯗꯝꯃꯤ꯫ ꯁꯤ ꯌꯥꯝ ꯊꯤ ꯐꯖꯩꯀꯣ꯫ ꯃꯁꯛꯁꯤꯁꯨ ꯑꯗꯨꯝ ꯃꯌꯥꯝ ꯑꯗꯨꯝ ꯂꯥꯛꯄꯤꯔꯀꯥꯟꯗ ꯑꯗꯨꯝ ꯂꯧꯕ ꯌꯥꯏ꯫ ꯑꯗꯣ ꯀꯁꯇꯃꯔꯁꯤꯡꯒꯤ ꯑꯄꯥꯝꯕꯁꯦ ꯀꯩ ꯍꯥꯏꯇꯥꯔꯦ, ꯑꯩꯈꯣꯏ ꯀꯦꯁ ꯑꯣꯟ ꯗꯤꯂꯤꯚꯔꯤ ꯌꯥꯕ꯭ꯔꯥ ꯀꯥꯏꯅ ꯁꯨꯝ ꯇꯣꯏꯅ ꯍꯪꯕꯤꯔꯛꯀꯅꯦꯕ꯫ ꯍꯣꯏ꯫ ꯑꯗꯣ ꯀꯦꯁ ꯑꯣꯟ ꯗꯤꯂꯤꯚꯔꯤꯁꯦ ꯌꯥꯕ꯭ꯔꯥ? ꯅꯝꯕꯣꯜꯒꯤ ꯃꯅꯨꯡ ꯆꯟꯅ ꯂꯩꯕ ꯃꯐꯝꯁꯤꯡꯗꯗꯤ ꯑꯗꯨꯝ ꯇꯉꯥꯏꯃꯛ ꯐꯗ꯭ꯔꯒꯗꯤ ꯀꯦꯁ ꯑꯣꯟ ꯗꯦꯂꯤꯚꯔꯤꯁꯦ ꯌꯥꯅꯤ, ꯑꯗꯨꯒ ꯑꯔꯥꯞ ꯑꯔꯥꯞꯄꯗꯗꯤ ꯍꯧꯖꯤꯛꯃꯛꯀꯤꯗꯤ ꯈꯨꯗꯣꯡꯆꯥꯕꯗꯣ ꯂꯩꯖꯗ꯭ꯔꯤ꯫ ꯍꯧꯖꯤꯛꯃꯛꯀꯤꯗꯤ ꯈꯨꯗꯣꯡꯆꯥꯕ ꯂꯩꯇꯦꯅ ꯍꯥꯏꯕꯅꯤ꯫ ꯍꯣꯏ꯫ ꯑꯗꯣ ꯍꯧꯖꯤꯛꯁꯦ ꯀꯩꯅꯣ ꯈꯛꯇ ꯑꯣꯏꯗꯣꯏꯔꯥ, ꯐꯣꯟꯒꯤ ꯑꯥꯏꯇꯦꯝ ꯈꯛꯇ ꯑꯣꯏꯗꯣꯏꯔꯥ, ꯀꯔꯝ ꯀꯔꯝꯕ ꯑꯥꯏꯇꯦꯝꯁꯤ ꯁꯤ SK ꯗ ꯃꯣꯕꯥꯏꯜ ꯁ꯭ꯇꯣꯔꯁꯦ ꯊꯝꯕꯤ? ꯑꯩꯈꯣꯏꯒꯤꯗ ꯂꯩꯔꯤꯕꯈꯩꯁꯦ ꯐ꯭ꯔꯤꯖ ꯂꯩ, ꯋꯥꯁꯤꯡ ꯃꯦꯆꯤꯟ ꯂꯩ, ꯑꯃꯗꯤ ꯇꯤꯚꯤ ꯂꯩ, ꯑꯗꯨꯒ ꯑꯩꯈꯣꯏꯒꯤ ꯏꯁꯩ ꯇꯥꯅꯕꯒꯤ ꯑꯥꯏꯄꯣꯗꯁꯤꯡ ꯂꯣꯏꯅꯃꯛ ꯃꯈꯜ ꯁꯨꯅ ꯑꯗꯨꯝ ꯐꯪꯕꯤꯒꯅꯤꯀꯣ꯫ ꯃꯐꯝꯁꯤꯗ ꯍꯥꯏꯇꯥꯔꯦ, ꯁꯤꯅ ꯀꯃꯥꯏꯅ ꯇꯧꯗꯣꯏꯅꯣ? ꯑꯣꯐꯔꯁꯤ ꯀꯃꯥꯏꯅ ꯇꯧꯕꯤꯒꯦ ꯁꯤꯒꯤ ꯄꯣꯠꯁꯦ? ꯌꯥꯝꯅ ꯑꯣꯐꯔ ꯂꯩꯔꯦ꯫ ꯑꯩꯈꯣꯏꯒꯤ ꯍꯧꯖꯤꯛꯁꯦ ꯐ꯭ꯔꯤꯖꯁꯦ ꯀꯥꯂꯦꯟ ꯊꯥꯒ ꯆꯪꯉꯛꯄꯅꯤꯅ ꯌꯥꯝ ꯊꯤꯅ ꯃꯃꯥꯡꯗ ꯂꯩꯔꯝꯕ ꯄ꯭ꯔꯥꯏꯁꯇꯒꯤ ꯌꯥꯝ ꯊꯤꯅ ꯍꯣꯡꯅ ꯍꯧꯖꯤꯛ ꯑꯣꯐꯔ ꯂꯩꯔꯤꯀꯣ꯫ ꯁꯤꯁꯨ ꯍꯧꯖꯤꯛ ꯁꯝꯃꯔ ꯑꯅꯧꯕ ꯂꯥꯛꯄꯒꯤꯗꯃꯛꯇ SK ꯗ ꯃꯣꯕꯥꯏꯜ ꯁ꯭ꯇꯣꯔꯅ ꯑꯩꯈꯣꯏꯒꯤ ꯌꯥꯝꯅ ꯑꯍꯣꯡ ꯑꯆꯥꯎ ꯐ꯭ꯔꯤꯖꯀꯤ ꯑꯥꯏꯇꯦꯝꯁꯤꯡ ꯀꯩꯁꯤꯡꯁꯨ ꯂꯣꯏꯅꯃꯛ ꯄꯤꯒꯅꯦꯅ ꯍꯥꯏꯕꯅꯦ꯫ ꯑꯗꯨꯅ ꯚꯤꯌꯨꯋꯔ ꯈꯨꯗꯤꯡꯃꯛ ꯍꯥꯏꯇꯥꯔꯦ, ꯁꯤ ꯁꯣꯝ ꯅꯥꯀꯟꯗ ꯑꯗꯨꯃꯛ ꯂꯥꯛꯑꯒ ꯅꯣꯡ ꯐꯥꯗꯣꯛ ꯁꯨꯝ ꯀꯣꯏꯊꯣꯛꯄꯤꯔꯒ ꯍꯥꯏꯇꯥꯔꯦꯀꯣ, ꯃꯈꯜ ꯃꯊꯦꯜ ꯅꯥꯏꯅ ꯑꯩꯈꯣꯏꯒꯤ ꯂꯩꯔꯤꯕ ꯏꯂꯦꯛꯇ꯭ꯔꯣꯅꯤꯛꯁꯀꯤ ꯑꯥꯏꯇꯦꯝꯁꯤꯡꯁꯦ ꯌꯦꯡꯕꯤꯌꯣꯅ ꯍꯥꯏꯖꯒꯦ꯫ ꯑꯗꯨꯒ ꯈ꯭ꯋꯥꯏꯗꯒꯤ ꯃꯔꯨ ꯑꯣꯏꯅ ꯑꯩꯈꯣꯏꯒꯤ ꯁꯥꯝꯁꯨꯡ ꯁꯤꯔꯤꯁꯇꯅꯦ ꯈ꯭ꯋꯥꯏꯗꯒꯤ ꯇꯥꯡꯕ, ꯃꯌꯥꯝꯅꯁꯨ ꯈ꯭ꯋꯥꯏꯗꯒꯤ ꯄꯥꯝꯅꯕ ꯍꯥꯏꯇꯥꯔꯦꯅꯦꯀꯣ꯫ ꯑꯩꯈꯣꯏ ꯀꯔꯝ ꯀꯔꯝꯕꯗꯤ ꯀꯃꯥꯏꯅ ꯇꯧꯒꯦ, ꯍꯟꯗꯛꯀꯤ ꯑꯅꯧꯕ ꯂꯥꯛꯄ ꯂꯦꯇꯦꯁꯇ ꯍꯥꯏꯇꯥꯔꯦ, ꯁꯤ ꯑꯃꯨꯛꯇꯪ ꯌꯦꯡꯁꯤꯀꯣ꯫ ꯑꯩꯈꯣꯏꯒꯤ ꯁꯤ S25 ultra. ꯑꯩꯈꯣꯏ ꯑꯜꯇ꯭ꯔꯥꯁꯦ ꯑꯩꯈꯣꯏ ꯌꯥꯝꯅ ꯃꯌꯥꯝꯅ ꯌꯥꯝꯅ ꯄꯥꯝꯅꯕ ꯄꯣꯠꯇꯨꯅꯤ꯫ ꯁꯤꯅ ꯄ꯭ꯔꯥꯏꯁ ꯀꯔꯝꯍꯥꯏꯅ ꯂꯩꯒꯦ? ꯑꯗꯨꯗꯣ ꯑꯩꯈꯣꯏꯒꯤ ꯑꯣꯟꯂꯥꯏꯟ ꯃꯃꯜꯗꯒꯤ ꯑꯩꯈꯣꯏ ꯀ꯭ꯔꯦꯗꯤꯠ ꯀꯥꯔꯗ ꯄꯥꯏꯔꯒꯗꯤ ꯂꯨꯄꯥ 10,000ꯒꯤ ꯀꯦꯁꯕꯦꯛ ꯐꯥꯎꯇ ꯊꯝꯕ ꯌꯥꯅꯤ꯫ ꯑꯗꯨꯒ ꯗꯥꯏꯔꯦꯛ ꯀꯦꯁ ꯑꯣꯏꯅ ꯂꯧꯒꯦ ꯍꯥꯏꯕ ꯑꯣꯏꯇꯥꯔꯒꯗꯤ? ꯑꯃꯒ 30꯫ ꯑꯃꯒ 30 ꯍꯥꯏꯅꯀꯣ꯫ ꯑꯩꯈꯣꯏ ꯀꯩꯅꯣꯒ ꯊꯥꯒ ꯖꯨꯝ ꯇꯧꯕ ꯌꯥꯕꯗꯨꯅꯦ꯫ ꯌꯥꯏ, ꯌꯥꯏ, ꯊꯥ ꯑꯗꯨꯝ ꯇꯤꯡꯁꯤꯜꯂꯒ꯫ ꯊꯥꯒ ꯖꯨꯝ ꯇꯧꯕ ꯌꯥꯕ ꯄꯣꯠꯇꯨꯅꯦ ꯍꯥꯏꯕꯤꯕꯅꯤ꯫ ꯑꯣꯀꯦ, ꯑꯗꯣ ꯑꯗꯣ ꯉꯁꯤ ꯉꯁꯤꯃꯛ ꯂꯣꯟꯆ ꯇꯧꯕꯀꯣ, MIꯒꯤꯗꯅ ꯉꯁꯤ ꯉꯁꯤꯃꯛ ꯂꯣꯟꯆ ꯇꯧꯕ ꯍꯥꯏꯔꯤꯕ ꯐꯣꯟꯁꯦ ꯉꯁꯤ ꯉꯁꯤꯃꯛ ꯂꯣꯟꯆ ꯇꯧꯕꯅꯤ꯫ ꯁꯤꯅ ꯄ꯭ꯔꯥꯏꯁ ꯀꯌꯥꯃꯨꯛ ꯂꯩꯕ? ꯁꯨꯞꯅꯒꯤ ꯂꯨꯄꯥ 7,500 ꯈꯛꯇꯅꯤ ꯍꯧꯖꯤꯛ꯫ ꯑꯁ, 7,500ꯁꯤꯁꯨ ꯑꯗꯨꯝ ꯑꯍꯟꯅ ꯀꯩꯅꯣꯁꯨ ꯑꯗꯨꯝ ꯄꯥꯏꯕ꯫ ꯌꯥꯝ ꯊꯤꯅ ꯅꯨꯡꯉꯥꯏꯔꯅꯤ꯫ ꯑꯗꯨꯝ ꯌꯥꯝ ꯅꯨꯡꯉꯥꯏꯕ ꯄꯣꯠ ꯑꯃꯈꯛ ꯑꯣꯏꯒꯗꯣꯏꯅꯤ ꯁꯤꯒꯤ ꯄꯣꯠꯁꯦ꯫ ꯋꯥꯇꯔ ꯔꯦꯖꯤꯁꯇꯦꯟ ꯀꯣ꯫ ꯑꯧ, ꯑꯁ, ꯏꯁꯤꯡ 7,000ꯇ ꯏꯁꯤꯡ ꯆꯪꯉꯛꯇꯕ ꯍꯥꯏꯁꯦ ꯃꯌꯥꯝ ꯑꯗꯨꯝ ꯈꯟꯕꯤꯔꯣꯀꯣ꯫ ꯍꯥꯏꯗꯤ 7,000ꯇ ꯏꯁꯤꯡ ꯆꯪꯉꯛꯇꯕ ꯍꯥꯏꯁꯦ꯫ ꯑꯗꯨ ꯄꯣꯠꯁꯦ ꯑꯩꯈꯣꯏ ꯗꯃꯤꯗꯣ꯫ ꯗꯃꯤꯗꯣ ꯑꯃꯨꯛꯇꯪ ꯌꯦꯡꯁꯤꯀꯣ꯫ ꯍꯣꯏ, ꯗꯃꯤ ꯄꯨꯊꯣꯛꯆꯔꯛꯀꯦ꯫ ꯗꯃꯤꯗꯣ ꯑꯃꯨꯛꯇꯪ ꯌꯦꯡꯁꯤ꯫ ꯁꯤꯗ ꯃꯥꯒꯤ ꯐꯣꯟꯁꯤꯁꯨ ꯑꯗꯨꯝ ꯃꯁꯛ ꯐꯖꯩꯅꯦ ꯁꯦ꯫ ꯐꯣꯟ ꯃꯁꯛ ꯌꯥꯝꯅ ꯐꯖꯕꯅꯦ꯫ ꯐꯣꯟꯁꯦ ꯁꯤ ꯑꯣꯏꯗꯣꯏꯅꯤꯀꯣ꯫ ꯁꯨꯃꯥꯏꯅ ꯃꯆꯨꯁꯦ ꯃꯈꯜ ꯑꯍꯨꯝ ꯊꯣꯛꯅ ꯂꯥꯛꯑꯦꯕ꯫ ꯃꯈꯜ ꯀꯔꯝ ꯀꯔꯝꯕ ꯃꯆꯨ ꯑꯣꯏꯗꯣꯏꯅꯣ? ꯑꯩꯈꯣꯏ ꯕ꯭ꯂꯦꯛ ꯂꯥꯛꯑꯦ꯫ ꯁꯤꯗꯤ ꯅꯨꯄꯤ ꯂꯩꯁꯥꯕꯤ ꯈꯔ ꯃꯁꯛꯀ ꯐꯖꯕ ꯅꯨꯄꯥꯗꯤ ꯌꯥꯝ ꯐꯖꯒꯗꯕ ꯄꯣꯠꯅꯤ꯫ ꯌꯥꯝ ꯁꯤꯗꯤ ꯐꯖꯕꯅꯤ꯫ ꯁꯤ ꯌꯥꯝ ꯐꯖꯒꯅꯤꯀꯣ ꯃꯌꯥꯝ꯫ ꯃꯆꯨ ꯑꯍꯨꯝ ꯑꯩꯈꯣꯏ ꯁ꯭ꯇꯣꯔꯗ ꯑꯗꯨꯝ ꯐꯪꯕꯤꯅꯤꯀꯣ꯫ ꯀꯔꯝ ꯀꯔꯝꯕ ꯃꯆꯨ ꯑꯣꯏꯗꯣꯏꯅꯣ? ꯕ꯭ꯂꯦꯛꯅꯦ꯫ ꯕ꯭ꯂꯦꯛꯅꯦ꯫ ꯑꯗꯨꯒ ꯁꯤꯁꯤꯅ ꯕ꯭ꯂꯨ ꯃꯆꯨꯁꯤꯅ ꯁꯨꯃꯥꯏꯅ ꯇꯧꯔꯒ ꯕ꯭ꯂꯨꯒ ꯋꯥꯏꯠꯀ ꯆꯥꯟꯅꯕ ꯍꯥꯏꯇꯥꯔꯦ꯫ ꯑꯗꯨꯗꯨꯒ ꯃꯊꯪꯅ ꯁꯤꯁꯤꯅ ꯑꯩꯈꯣꯏꯒꯤ ꯀꯩꯅꯣ ꯑꯣꯏꯗꯣꯏꯕ, ꯒꯣꯜ ꯃꯆꯨ ꯑꯣꯏꯗꯣꯏꯕ꯫ ꯒꯣꯜ ꯃꯆꯨ ꯍꯥꯏꯇꯥꯔꯦ꯫ ꯒꯣꯜꯁꯤ ꯑꯗꯨꯝ ꯐꯖꯩꯀꯣ ꯁꯦ꯫ ꯌꯦꯡꯕꯗ ꯑꯗꯨꯝ ꯃꯁꯥ ꯌꯥꯝ ꯅꯥꯜꯂꯦ ꯑꯗꯨꯝ ꯃꯌꯥꯝꯅ꯫ ꯁꯤꯁꯨ ꯀꯩꯅꯣ ꯌꯥꯕ꯭ꯔꯥ? ꯂꯣꯟ ꯑꯗꯨꯝ ꯌꯥꯒꯗ꯭ꯔꯥ? ꯌꯥꯔꯛꯀꯅꯤ, ꯌꯥꯔꯛꯀꯅꯤ꯫ ꯂꯣꯟ ꯌꯥꯔꯤꯕ ꯐꯣꯟꯁꯦ ꯀꯔꯝ ꯀꯔꯝꯕ ꯐꯣꯟ ꯑꯣꯏꯒꯗꯣꯏꯅꯣ? ꯂꯣꯟꯁꯦ ꯑꯩꯈꯣꯏꯒꯤ ꯑꯣꯞꯄꯣꯅꯦ, ꯁꯦꯝꯁꯪꯅꯦ, MIꯅꯦ꯫ MIꯅꯦ꯫ ꯁꯤꯒꯤ ꯑꯍꯨꯝꯁꯦ ꯑꯗꯨꯝ ꯃꯐꯝꯁꯤꯗ ꯑꯦꯕꯥꯏꯂꯦꯕꯜ ꯑꯣꯏꯒꯅꯤ꯫ ꯑꯗꯨꯃꯛ ꯂꯥꯛꯄꯤꯌꯨ ꯚꯤꯌꯨꯋꯔ ꯈꯨꯗꯤꯡꯃꯛ꯫ ꯑꯩꯁꯨ ꯍꯣꯔꯦꯟ ꯑꯟꯕꯣꯛꯁꯤꯡ ꯇꯧꯔꯛꯄꯒꯤ ꯇꯥꯟꯖꯥꯗꯨ ꯃꯌꯥꯝ ꯌꯦꯡꯃꯤꯟꯅꯁꯦꯕꯀꯣ꯫ ꯁꯨꯝ ꯑꯍꯟꯒꯤ ꯀꯩꯒꯤ ꯄꯥꯏꯅꯕꯅ ꯑꯃ ꯁꯨꯝ ꯂꯧꯕ ꯂꯥꯛꯆꯕꯅꯦꯕꯀꯣ꯫ ꯑꯗ ꯁꯨꯝ SK ꯗ ꯃꯣꯕꯥꯏꯜ ꯁ꯭ꯇꯣꯔꯒꯤ ꯑꯩꯈꯣꯏ ꯗꯥ ꯕꯤꯄꯤꯟꯁꯦ ꯌꯥꯝꯅꯁꯨ ꯆꯝꯕ, ꯌꯥꯝꯅꯁꯨ ꯅꯨꯡꯁꯤꯕ ꯏꯌꯥꯝꯕꯅꯦ꯫ ꯑꯗꯣ ꯃꯥꯒꯤ ꯗꯨꯀꯥꯟꯁꯤꯗ ꯍꯥꯏꯇꯥꯔꯦ, ꯑꯩꯁꯨ ꯐꯣꯟ ꯀꯩꯀꯥ ꯂꯩꯕꯁꯦ ꯃꯥꯒꯤ ꯃꯅꯥꯛꯇꯨꯗ ꯂꯥꯛꯑꯀꯥꯟꯗ ꯂꯩ꯫ ꯍꯥꯏꯗꯤ ꯀꯩ ꯍꯥꯏꯇꯥꯔꯦ, ꯃꯔꯤ ꯃꯔꯥꯡ ꯏꯌꯥꯔꯄꯤꯁ ꯀꯩꯀꯥꯁꯤꯡ ꯑꯗꯨꯝ ꯂꯩꯕ ꯍꯥꯏꯇꯥꯔꯦꯀꯣ꯫ ꯑꯗꯣ ꯑꯩ ꯃꯈꯥ ꯇꯥꯅ ꯑꯩ ꯐꯣꯟ ꯑꯟꯕꯣꯛꯁꯤꯡꯒꯤꯗꯣ ꯑꯃꯨꯛ ꯂꯥꯛꯅꯕꯒꯤ ꯇꯥꯟꯖꯥꯗꯣ ꯂꯧꯖꯒꯦ꯫ ꯑꯗꯨꯒ ꯃꯊꯛꯇꯁꯨ ꯑꯩꯈꯣꯏ ꯄꯦꯠꯀꯤ ꯑꯥꯏꯇꯦꯝ ꯃꯌꯥꯝ ꯑꯃ ꯂꯩ꯫ ꯍꯥꯏꯔꯤꯕ ꯄꯦꯠꯈꯩꯁꯤ ꯂꯣꯏꯅꯃꯛ EMIꯒꯤ ꯈꯨꯗꯣꯡꯆꯥꯕ ꯂꯩꯅꯤꯀꯣ꯫ ꯂꯣꯏꯅꯃꯛ ꯂꯩꯒꯗꯣꯏꯅꯦꯕ꯫ ꯔꯦꯗꯃꯤ ꯂꯩꯔꯦ, ꯖꯤꯑꯣꯃꯤ ꯂꯩꯔꯦꯀꯣ, ꯑꯗꯩ ꯁꯥꯝꯁꯨꯡꯒꯤꯗꯁꯨ ꯄꯦꯠ ꯑꯗꯨꯝ ꯂꯩꯒꯅꯤꯀꯣ꯫ ꯁꯥꯝꯁꯨꯡꯒꯤ ꯂꯩ꯫ ꯁꯥꯝꯁꯨꯡꯒꯤ ꯄꯦꯠ꯫ ꯑꯥꯏꯐꯣꯟꯒꯤ ꯄꯦꯠ ꯂꯩ꯫ ꯑꯥꯏꯐꯣꯟꯒꯤ ꯄꯦꯠ ꯂꯩ꯫ ꯁꯤꯁꯦ ꯑꯥꯏꯐꯣꯟꯒꯤꯁꯤꯅ ꯀꯌꯥꯃꯨꯛ ꯀꯃꯥꯏꯅ ꯂꯥꯛꯀꯅꯤ? ꯂꯨꯄꯥ 33,000ꯗ꯫ ꯀꯔꯤ ꯁꯤꯔꯤꯁ ꯑꯣꯏꯒꯗꯣꯏꯅꯣ? 10 ꯖꯦꯅꯦꯔꯦꯁꯟ꯫ 10 ꯖꯦꯅꯦꯔꯦꯁꯟ ꯍꯥꯏꯕꯤꯕꯅꯤ꯫ ꯑꯗꯨꯒ ꯅꯦꯛꯁꯀꯤꯁꯤꯅ ꯒꯦꯂꯦꯛꯁꯤ A9 plus. ꯁꯤꯒꯤ ꯄꯣꯠꯁꯤꯅ ꯀꯌꯥ ꯂꯩ? ꯁꯨꯞꯅꯒꯤ ꯂꯨꯄꯥ 23,000꯫ ꯁꯨꯞꯅꯒꯤ ꯑꯗꯨ 23ꯅꯤ ꯍꯥꯏꯕꯤꯕ ꯄꯣꯠꯁꯦ ꯑꯗꯨꯝ ꯂꯥꯛꯑꯒ ꯈꯤꯇꯪ ꯇꯥꯊꯣꯛ ꯇꯥꯁꯤꯟ ꯌꯥꯒꯗꯣꯏꯅꯤꯀꯣ꯫ ꯍꯣꯏ, ꯍꯣꯏ꯫ ꯑꯗꯨꯝ ꯃꯈꯜ ꯃꯊꯦꯜ ꯅꯥꯏꯅ ꯔꯦꯗꯃꯤꯒꯤ, ꯖꯤꯑꯣꯃꯤꯒꯤꯁꯨ ꯄꯦꯠ ꯃꯌꯥꯝꯁꯤꯡ ꯍꯥꯏꯇꯥꯔꯦ, ꯚꯤꯗꯤꯑꯣ ꯏꯗꯤꯇꯤꯡ ꯀꯩꯀꯥꯁꯤꯡ, ꯑꯗꯩ ꯒꯦꯝ ꯅꯨꯡ ꯀꯩꯀꯥ ꯁꯥꯟꯅꯕꯒꯤꯗꯃꯛꯇꯗꯤ ꯌꯥꯝꯅ ꯅꯨꯡꯉꯥꯏꯕ ꯃꯈꯜꯒꯤ ꯑꯣꯏꯕꯗꯨ ꯑꯣꯏꯒꯗꯣꯏꯅꯤꯀꯣ꯫ ꯁꯤ ꯑꯗꯨꯝ ꯂꯥꯛꯄꯤꯔ ꯉꯔꯥꯡ ꯅꯍꯥꯟ ꯂꯣꯟꯆ ꯇꯧꯕ ꯃꯤꯅ ꯌꯥꯝꯅ ꯄꯥꯝꯅꯈꯤꯕ ꯍꯥꯏꯐꯦꯠ ꯌꯦꯡꯕꯤꯌꯨ꯫ Xiaomi 15꯫ Xiaomi 15 ꯀꯣ꯫ ꯁꯤꯁꯨ ꯃꯁꯛꯇꯤ ꯐꯖꯕꯅꯦꯍꯦ ꯅꯍꯥꯟ꯫ ꯌꯥꯝ ꯐꯖꯕꯅꯦ꯫ ꯗꯃꯤꯗꯤ ꯂꯩꯇꯕ ꯃꯥꯒꯤ? ꯃꯥꯒꯤ ꯗꯃꯤ ꯑꯣꯏꯅꯗꯤ ꯂꯥꯛꯇꯦ ꯍꯧꯖꯤꯛ ꯗꯃꯤ ꯐꯥꯎꯕꯗꯤ꯫ ꯂꯥꯛꯇ꯭ꯔꯤꯅ ꯍꯥꯏꯕꯤꯌꯨꯀꯣ꯫ Thank you. ꯑꯩ ꯂꯥꯛꯄꯤꯔꯣ, ꯚꯤꯌꯨꯋꯔ ꯈꯨꯗꯤꯡꯃꯛ ꯃꯐꯝꯁꯤꯗ ꯆꯪꯍꯟꯕꯤꯔꯣ, ꯑꯗꯨꯀꯥꯟꯗ ꯑꯍꯣꯡ ꯑꯆꯥꯎ ꯌꯦꯡꯕꯤꯌꯨ꯫ ꯑꯩꯈꯣꯏꯒꯤ ꯃꯌꯥꯝꯅ ꯌꯥꯝ ꯄꯥꯝꯅꯔꯤꯕ ꯑꯦꯄꯜꯒꯤ ꯑꯥꯏꯇꯦꯝꯁꯤꯡꯁꯨ ꯃꯈꯜ ꯃꯊꯦꯜ ꯁꯨꯅ ꯂꯣꯏꯅꯃꯛ ꯐꯪꯕ ꯅꯠꯇ꯭ꯔꯣ, ꯁꯥꯔ? ꯐꯪꯉꯤ, ꯐꯪꯉꯤ꯫ ꯂꯣꯏꯅꯃꯛ ꯐꯪꯒꯅꯤ꯫ ꯑꯗꯨꯅ ꯃꯌꯥꯝ ꯂꯥꯛꯄꯤꯌꯨ꯫ ꯑꯗꯨ ꯑꯦꯄꯜꯒꯤꯗꯃꯛꯇꯗꯤ ꯂꯣꯟꯒꯤ ꯈꯨꯗꯣꯡꯆꯥꯕꯗꯨ ꯂꯩꯇꯦꯅ ꯑꯩꯈꯣꯏ SK ꯗ ꯃꯣꯕꯥꯏꯜ ꯁ꯭ꯇꯣꯔꯅ ꯍꯥꯏꯕꯤꯔꯛꯏꯀꯣ ꯃꯌꯥꯝ꯫ ꯑꯩ ꯁꯤ ꯈꯤꯇꯪ ꯍꯥꯏꯖꯒꯦ꯫ ꯑꯗꯨꯒ ꯀ꯭ꯔꯦꯗꯤꯠ ꯀꯥꯔꯗ ꯄꯥꯏꯔꯒꯗꯤ ꯑꯗꯨꯝ ꯌꯥꯏꯀꯣ? ꯍꯣꯏ, ꯍꯣꯏ꯫ ꯀ꯭ꯔꯦꯗꯤꯠ ꯀꯥꯔꯗ ꯄꯥꯏꯕ ꯑꯣꯏꯇꯥꯔꯒꯗꯤ ꯁꯨꯡꯁꯣꯏ ꯁꯣꯏꯗꯅ ꯌꯥꯒꯅꯦꯅ ꯍꯥꯏꯕꯤꯌꯦ ꯁꯤꯒꯤ ꯄꯣꯠꯁꯤꯃ꯫ ꯑꯗꯣ ꯁꯤꯒꯤ ꯀꯩꯅꯣꯁꯦ ꯑꯩ ꯑꯟꯕꯣꯛꯁꯤꯡ ꯇꯧꯕꯒꯤꯗꯣ ꯑꯩ ꯃꯌꯥꯝꯗ ꯌꯦꯡꯍꯟꯖꯔꯛꯅꯕꯒꯤ ꯇꯥꯟꯖꯥꯗꯣ ꯂꯧꯖꯒꯦ꯫ ꯑꯩ ꯌꯦꯡꯕꯤꯌꯨ, ꯚꯤꯌꯨꯋꯔ ꯈꯨꯗꯤꯡꯃꯛ ꯍꯥꯏꯐꯦꯠꯇꯪ ꯉꯥꯏꯕꯤꯌꯣꯅ ꯍꯥꯏꯖꯒꯦ꯫ Thank you so much. Thank you. ꯑꯩꯈꯣꯏ ꯗꯥ ꯕꯤꯄꯤꯟꯁꯦ ꯑꯉꯥꯡ ꯑꯣꯏꯔꯤꯉꯩꯗꯒꯤ ꯑꯩꯈꯣꯏ ꯌꯥꯝ ꯂꯨꯅ ꯇꯧꯕꯤꯔꯦ, ꯑꯗꯨꯒ ꯃꯐꯝꯁꯤꯗꯁꯨ ꯐꯣꯟ ꯂꯩꯕ ꯂꯥꯛꯄꯗ ꯗꯥ ꯕꯤꯄꯤꯟꯅ ꯌꯥꯝ welcome ꯌꯥꯝꯅ ꯇꯧꯕꯤꯕ ꯍꯥꯏꯇꯥꯔꯦ꯫ ꯗꯥ ꯕꯤ, ꯁꯤ ꯑꯟꯕꯣꯛꯁꯤꯡ ꯇꯧꯕꯁꯦ ꯅꯅꯥꯎꯅꯁꯨ ꯊꯃꯣꯏꯁꯦ ꯑꯄꯦꯟꯕ ꯑꯃ ꯑꯣꯏꯖꯕ ꯍꯥꯏꯇꯥꯔꯦꯀꯣ꯫ ꯑꯗꯣ ꯌꯦꯡꯕꯤꯕ ꯚꯤꯌꯨꯋꯔ ꯈꯨꯗꯤꯡꯃꯛꯇ ꯍꯥꯏꯇꯥꯔꯦ, ꯍꯧꯖꯤꯛ ꯀꯃꯥꯏ ꯀꯃꯥꯏꯅ ꯇꯧꯕꯤꯒꯦ, ꯑꯣꯐꯔꯒꯤ ꯑꯥꯏꯇꯦꯝꯅꯤ, ꯁꯤ ꯈꯤꯇꯪ ꯍꯥꯏꯕꯤꯔꯒꯗꯤ ꯗꯥ ꯕꯤ꯫ ꯑꯩꯈꯣꯏꯒꯤ ꯁꯝꯃꯔ ꯃꯦꯒꯥ ꯁꯦꯚꯤꯡ ꯍꯥꯏꯕ ꯁ꯭ꯀꯤꯝ ꯑꯃ ꯑꯩꯅ ꯑꯩꯈꯣꯏꯒꯤ ꯄꯦꯖꯀꯤꯗ ꯑꯩꯈꯣꯏꯅ ꯂꯥꯎꯊꯣꯛꯆꯈꯤꯕ ꯑꯃ ꯂꯩꯕꯅꯦꯕꯀꯣ꯫ ꯍꯣꯏ, ꯍꯣꯏ꯫ ꯑꯗꯨꯒ ꯂꯣꯏ ꯂꯣꯏ ꯂꯩꯅꯅ ꯌꯥꯝ ꯅꯨꯡꯉꯥꯏꯕ ꯄꯥꯎ ꯑꯃ ꯉꯁꯤ ꯅꯣꯏꯒꯤ ꯑꯩꯈꯣꯏꯒꯤ ꯏꯅꯥꯎꯒꯤ ꯆꯒꯨꯏꯅꯨ MR ꯍꯥꯏꯕ ꯄꯦꯖ, ꯑꯩꯈꯣꯏꯒꯤ ꯌꯨꯇꯨꯕ ꯆꯦꯅꯦꯜꯁꯤꯒꯤ ꯈꯨꯗꯣꯡꯆꯥꯕ ꯂꯧꯖꯔꯒ ꯃꯌꯥꯝꯗꯁꯨ ꯑꯩꯅ ꯑꯩꯈꯣꯏꯒꯤ ꯑꯅꯧꯕ, ꯍꯥꯏꯗꯤ ꯑꯩꯈꯣꯏ ꯄꯦꯖꯇ ꯊꯥꯒꯠꯀꯦꯅ ꯇꯧꯕꯅꯦ, ꯑꯗꯨ ꯏꯅꯥꯎꯅ ꯍꯥꯟꯅ ꯈꯨꯗꯣꯡꯆꯥꯕꯗꯨ ꯂꯧꯊꯣꯛꯈ꯭ꯔꯦꯀꯣ꯫ ꯍꯥꯟꯅ ꯑꯩꯈꯣꯏꯒꯤ ꯅꯣꯠ 13ꯁꯦ ꯂꯣꯟ ꯌꯥꯔꯨꯗ꯭ꯔꯕꯅꯦꯕꯀꯣ꯫ ꯑꯗꯣ ꯉꯁꯤꯗꯒꯤ note 13, note 13 pro, note 13 pro plus ꯂꯣꯏꯅꯃꯛ ꯑꯌꯥꯝꯕ ꯉꯁꯤꯗꯒꯤ ꯂꯣꯟ ꯍꯥꯟꯅ ꯌꯥꯔꯝꯕꯁꯨ ꯌꯥꯔꯦ꯫ ꯑꯗꯨꯅ ꯑꯩꯈꯣꯏꯒꯤ ꯍꯥꯟꯅ MIꯒꯤ ꯅꯣꯠ 13 ꯄꯥꯝꯕꯤꯕ ꯏꯆꯤꯟ ꯏꯅꯥꯎꯁꯤꯡꯅ ꯑꯩꯈꯣꯏꯒꯤ ꯆꯒꯨꯏꯅꯨ MR ꯍꯥꯏꯕ ꯄꯦꯖꯄꯨ ꯚꯤꯌꯨꯋꯔꯁꯤꯡꯅ ꯂꯥꯛꯄꯤꯔꯒ ꯁꯤꯒꯤ ꯈꯨꯗꯣꯡꯆꯥꯕꯁꯤꯡ ꯂꯧꯕꯤꯌꯨ ꯍꯥꯏꯅ ꯑꯩꯅ SK mobile store ꯃꯥꯏꯀꯩꯗꯒꯤ꯫ Thank you. ꯑꯩꯈꯣꯏ ꯗꯥ ꯕꯤꯄꯤꯟꯅꯁꯨ ꯁꯨꯃꯥꯏꯅ, ꯑꯗꯨꯒ ꯄ꯭ꯔꯥꯏꯁꯁꯤꯁꯨ ꯑꯃꯨꯛꯀ ꯑꯃꯨꯛ ꯍꯦꯟꯅ ꯑꯃꯨꯛ ꯇꯥꯕꯤꯔꯤꯅꯤꯀꯣ ꯃꯌꯥꯝ꯫ ꯄ꯭ꯔꯥꯏꯁꯁꯤ ꯌꯥꯝ ꯊꯤ ꯇꯥꯕꯤꯔꯤꯅꯤ, ꯑꯗꯨꯅ ꯃꯌꯥꯝ ꯈꯨꯗꯤꯡꯃꯛ ꯂꯥꯛꯁꯜꯂꯣ꯫ ꯁꯤꯗ ꯃꯌꯥꯝ ꯀꯥꯟꯅꯕ ꯈꯨꯗꯤꯡꯃꯛꯇꯣ ꯂꯧꯃꯤꯟꯅꯁꯤ꯫ ꯑꯩꯈꯣꯏꯒꯤ ꯖꯒꯣꯏꯅꯨꯡꯒꯤ MRꯒꯤ ꯚꯤꯌꯨꯋꯔꯁꯒꯤ ꯁꯕꯁꯀ꯭ꯔꯥꯏꯕꯔ ꯑꯣꯏꯕ ꯏꯆꯤꯟ ꯏꯅꯥꯎꯁꯤꯡꯒꯤ ꯑꯣꯏꯅꯗꯤ ꯑꯩꯅ ꯇꯣꯉꯥꯟꯕ ꯁ꯭ꯄꯦꯁꯦꯜ ꯒꯤꯐ ꯑꯃꯨꯛ ꯍꯥꯞꯆꯒꯦ꯫ Thank you, thank you, thank you, ꯗꯥꯄꯦ꯫ Thank you so much, ꯗꯥꯄꯦ꯫ ꯁꯦ, ꯍꯧꯖꯤꯛ ꯑꯟꯕꯣꯛꯁꯤꯡ ꯇꯧꯒꯗꯧꯔꯦꯀꯣ? ꯇꯧꯗꯣꯔꯦ꯫ ꯑꯩꯈꯣꯏ ꯃꯇꯝ ꯀꯨꯏꯅ ꯊꯤꯡꯉꯨꯔꯕ ꯔꯦꯗꯃꯤ ꯅꯣꯠ 13 ꯉꯁꯤꯗꯒꯤ ꯑꯃꯨꯛꯀ ꯑꯩꯈꯣꯏꯒꯤ SKꯗ ꯃꯣꯕꯥꯏꯜ ꯁ꯭ꯇꯣꯔ ꯅꯝꯕꯣꯟꯗ ꯏꯃꯥꯒꯤ ꯈꯨꯗꯣꯡꯆꯥꯕ ꯂꯩꯖꯔꯦ꯫ ꯍꯥꯏꯔꯤꯕ ꯅꯣꯠ 13ꯁꯦ ꯑꯩꯈꯣꯏ ꯏꯌꯥꯝꯕꯁꯤꯅ ꯂꯧꯕꯤꯕꯅꯦ꯫ ꯍꯧꯖꯤꯛ ꯑꯩꯈꯣꯏ ꯑꯟꯕꯣꯛꯁꯤꯡ ꯇꯧꯗꯣꯔꯦ꯫ ꯀꯩꯅꯣꯅꯦ, ꯑꯩꯈꯣꯏ ꯚꯤꯌꯨꯋꯔ ꯈꯨꯗꯤꯡꯃꯛ ꯍꯥꯏꯇꯥꯔꯦꯀꯣ, ꯔꯦꯁꯄꯣꯟꯁ ꯌꯥꯝ ꯐꯖꯩ, ꯍꯥꯏꯗꯤ ꯃꯣꯏꯒꯤ ꯀꯩ ꯍꯥꯏꯇꯥꯔꯦ, ꯀꯁꯇꯃꯔꯁꯤꯡꯒꯤ ꯑꯩꯉꯣꯟꯗ ꯌꯥꯝꯅ ꯌꯥꯝꯅ ꯏꯟꯇꯔꯦꯁꯇꯤꯡ ꯌꯥꯝ ꯑꯣꯏ, ꯍꯥꯏꯗꯤ ꯂꯥꯛꯅꯤꯡꯅꯕꯒꯤ ꯄꯣꯠ ꯑꯃꯁꯨ ꯃꯣꯏꯗ ꯌꯥꯎ, ꯌꯥꯝꯅ ꯐ꯭ꯔꯦꯟꯂꯤ ꯑꯣꯏꯅ ꯂꯣꯏꯅꯕꯒꯤ ꯌꯥꯝ ꯅꯨꯡꯉꯥꯏꯖꯕ ꯍꯥꯏꯇꯥꯔꯦ꯫ ꯑꯩ ꯁꯤꯒ ꯐꯣꯟ ꯑꯅꯤ ꯁꯨꯔꯦ, ꯑꯗꯨꯒ ꯑꯦꯁꯦꯁꯔꯤ ꯑꯥꯏꯇꯦꯝ ꯃꯌꯥꯝ ꯑꯃꯁꯨ ꯑꯩ ꯃꯔꯛ ꯃꯔꯛꯇ ꯑꯗꯨꯝ ꯂꯧꯋꯦꯕꯀꯣ ꯐꯣꯟꯒꯤ꯫ ꯑꯗꯨꯅ ꯚꯤꯌꯨꯋꯔ ꯈꯨꯗꯤꯡꯃꯛ ꯑꯗꯨꯝ ꯂꯥꯛꯄꯤꯌꯣ꯫ ꯃꯥꯒꯤ ꯃꯣꯗꯦꯜꯁꯦ ꯑꯃꯨꯛꯇꯪ ꯌꯦꯡꯁꯤꯀꯣ꯫ ꯃꯇꯝ ꯀꯨꯏꯅ ꯏꯃꯥꯏꯗ ꯊꯦꯡꯉꯨꯔꯕ ꯉꯁꯤꯗꯒꯤ ꯑꯃꯨꯛ ꯐꯖꯩꯍꯦ꯫ ꯌꯥꯔꯕ꯫ ꯐꯖꯩꯍꯦ ꯁꯤꯗꯤ꯫ ꯐꯖꯩ, ꯐꯖꯩ꯫ ꯌꯥꯝ ꯊꯤ ꯐꯖ ꯂꯩꯔꯝꯃꯦ ꯁꯤꯗꯤ꯫ ꯑꯃꯨꯛꯇꯪ ꯑꯣꯄꯟ ꯑꯃꯨꯛꯇꯪ ꯇꯧꯁꯦ꯫ ꯑꯣꯄꯟ ꯑꯃꯨꯛꯇꯪ ꯇꯧꯁꯤꯀꯣ꯫ ꯑꯩ ꯁꯤꯒꯤ ꯐꯣꯟꯁꯦ ꯀꯩ ꯍꯥꯏꯇꯥꯔꯦ, ꯑꯩꯈꯣꯏꯒꯤ MIꯒꯤ ꯁꯤꯔꯤꯁꯇꯗꯤ ꯑꯗꯨꯝ ꯃꯌꯥꯝꯅ ꯅꯨꯄꯤꯅꯒ ꯄꯥꯏꯕꯗ ꯌꯥꯝ ꯐꯖꯕ ꯄꯣꯠꯇꯣ ꯌꯥꯝ ꯑꯣꯏ꯫ ꯐꯖꯕ, ꯌꯥꯝꯅ ꯃꯃꯥꯡꯗ ꯌꯥꯝꯅ ꯗꯤꯃꯥꯟ ꯂꯩꯈꯤꯕ ꯐꯣꯟꯅꯤꯀꯣ꯫ ꯑꯗꯣ ꯑꯉꯧꯕꯁꯨ ꯑꯃꯨꯕꯁꯨ ꯑꯅꯤꯃꯛ ꯂꯣꯏ ꯐꯖꯕ ꯍꯥꯏꯇꯥꯔꯦꯀꯣ꯫ ꯑꯩꯗꯤ ꯑꯃꯨꯕꯅ ꯍꯦꯟꯅ ꯄꯥꯝꯗꯅ ꯑꯃꯨꯕꯁꯦ ꯂꯧꯁꯜꯂꯦꯕꯀꯣ ꯃꯌꯥꯝ꯫ ꯑꯗꯨꯅ ꯃꯌꯥꯝꯁꯨ ꯂꯥꯛꯄꯤꯔꯣ ꯁꯤꯗ, ꯌꯥꯝ ꯊꯤꯅ ꯑꯣꯐꯔꯁꯨ ꯄꯤꯗꯣꯏꯅꯤ ꯍꯣꯔꯦꯟ꯫ ꯑꯝꯇ ꯎꯠꯁꯤꯀꯣ꯫ ꯑꯣꯀꯦ, ꯑꯁ, ꯇꯨ 14 ꯊꯥꯒ ꯌꯥꯔꯦ, 14 ꯊꯥꯒꯗꯤ ꯌꯥꯔꯦ꯫